ꯃꯍꯩꯔꯣꯏ ꯑꯅꯤ ꯃꯈꯨꯠ ꯆꯠꯂꯕ ꯃꯇꯨꯡꯗ ꯇꯝꯊꯤꯅ ꯍꯥꯠꯈꯤꯕ ꯊꯧꯗꯣꯛꯇ ꯆꯦꯟꯅꯕ ꯀꯨꯀꯤ ꯈꯨꯠꯂꯥꯏ ꯄꯥꯏꯕꯁꯤꯡ ꯃꯇꯤꯛ ꯆꯥꯕ ꯆꯩꯔꯥꯛ ꯄꯤꯌꯨ ꯍꯥꯏꯅ RPI ꯑꯊ꯭ꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯂꯣꯛ ꯁꯚꯥꯒꯤ ꯁ꯭ꯄꯤꯀꯔ ꯑꯣꯝ ꯕꯤꯔꯂꯥꯗ ꯇꯛꯁꯤꯟꯈ꯭ꯔꯦ꯫ ꯁ꯭ꯄꯤꯀꯔ ꯑꯣꯝ ꯕꯤꯔꯂꯥꯒꯤ ꯃꯥꯏꯀꯩꯗꯒꯤꯁꯨ ꯊꯧꯗꯣꯛ ꯑꯗꯨ ꯑꯋꯥꯡꯕ ꯊꯥꯛꯇ ꯌꯥꯅꯤꯡꯗꯕ ꯐꯣꯡꯗꯣꯛꯄꯒ ꯂꯣꯏꯅꯅ ꯃꯤꯍꯥꯠ ꯑꯁꯤꯗ ꯆꯦꯟꯅꯕꯁꯤꯡ ꯑꯊꯨꯕꯗ ꯄꯨꯊꯣꯛꯅꯅꯕ ꯃꯍꯥꯛꯀꯤ ꯃꯥꯏꯀꯩꯗꯒꯤꯁꯨ ꯃꯔꯤ ꯂꯩꯅꯕꯁꯤꯡꯗ ꯇꯛꯁꯤꯟꯒꯅꯤ ꯍꯥꯏꯅ ꯊꯥꯖꯕ ꯄꯤꯔꯛꯈ꯭ꯔꯦ ꯍꯥꯏꯔꯤ꯫ ꯉꯁꯤ ꯔꯥꯖꯁꯊꯥꯟꯒꯤ ꯀꯣꯇꯥꯗ ꯂꯩꯕ ꯁ꯭ꯄꯤꯀꯔ ꯕꯤꯔꯂꯥꯒꯤ ꯌꯨꯝꯗ ꯎꯅꯈꯤꯕ ꯑꯃꯗ ꯃꯍꯦꯁꯣꯔꯒꯤ ꯃꯥꯏꯀꯩꯗꯒꯤ ꯁꯦꯟꯇ꯭ꯔꯦꯜ ꯐꯣꯔꯁꯅ ꯃꯅꯤꯄꯨꯔꯗ ꯆꯠꯊꯔꯤꯕ ꯀꯥ ꯍꯦꯟꯕ ꯊꯧꯑꯣꯡꯁꯤꯡꯒꯤ ꯃꯇꯥꯡꯗꯁꯨ ꯋꯥꯀꯠꯈꯤ꯫ ꯁ꯭ꯄꯤꯀꯔ ꯎꯅꯔꯨꯔꯕ ꯃꯇꯨꯡ ꯃꯍꯦꯁꯣꯔꯅ ꯐꯣꯡꯗꯣꯔꯛꯈꯤꯕꯗ ꯃꯤꯌꯥꯝꯒꯤ ꯃꯤꯍꯨꯠꯁꯤꯡ ꯑꯦꯄꯣꯏꯟꯠꯃꯦꯟꯠ ꯉꯥꯏꯔꯤ ꯍꯥꯏꯗꯨꯅ ꯐꯝꯗꯨꯅ ꯂꯩꯊꯣꯛꯄꯒꯤ ꯃꯇꯝ ꯅꯠꯇ꯭ꯔꯦ꯫ ꯃꯩꯇꯩ ꯃꯤꯆꯝ ꯀꯌꯥ ꯑꯃ ꯁꯤꯔꯛꯂꯕ ꯁꯣꯛꯂꯛꯂꯕ ꯐꯥꯎꯕ ꯀꯔꯤꯁꯨ ꯅꯥꯆꯨꯡꯗꯅ ꯂꯩꯊꯣꯛꯄ ꯍꯥꯏꯕꯁꯤ ꯂꯨꯆꯤꯡꯕ ꯑꯃ ꯑꯣꯏꯕꯒꯤ ꯃꯆꯠ ꯅꯠꯇꯦ꯫ ꯁꯦꯟꯇꯔꯒꯤ ꯂꯨꯆꯤꯡꯕꯁꯤꯡꯒ ꯍꯛꯊꯦꯡꯅꯅ ꯎꯅꯔꯒ ꯃꯦꯃꯣꯔꯦꯟꯗꯝ ꯈꯛ ꯄꯤꯁꯤꯜꯂꯝꯕꯒꯤ ꯃꯍꯨꯠ ꯃꯤꯀꯨꯠ ꯈꯔꯗꯪ ꯑꯣꯏꯔꯕꯁꯨ ꯎꯅꯔꯒ ꯃꯅꯤꯄꯨꯔꯒꯤ ꯃꯔꯝꯗ ꯈꯪꯍꯜꯂꯝꯕ ꯇꯉꯥꯏ ꯐꯗꯦ꯫ ꯏꯁꯥ ꯏꯁꯥꯒꯤ ꯄꯣꯂꯤꯇꯤꯀꯦꯜ ꯄꯥꯔꯇꯤꯒꯤ ꯈꯛꯇꯒꯤ ꯈꯜꯂꯒ ꯂꯩꯕꯒꯤ ꯃꯍꯨꯠ ꯏꯁꯥꯒꯤ ꯐꯨꯔꯨꯞ ꯑꯃꯗꯤ ꯏꯁꯥꯒꯤ ꯏꯔꯝꯗꯝ ꯀꯟꯗꯕ ꯌꯥꯗꯦ ꯍꯥꯏꯕ ꯋꯥꯈꯜꯂꯣꯟ ꯆꯦꯟꯃꯤꯟꯅꯕ ꯃꯇꯝ ꯑꯣꯏꯔꯦ꯫ ꯏꯁꯥꯒꯤ ꯏꯔꯝꯗꯝ ꯃꯥꯡꯈ꯭ꯔꯕꯗꯤ ꯄꯨꯝꯅꯃꯛ ꯂꯣꯏꯔꯦ ꯍꯥꯏꯕ ꯋꯥꯈꯜꯂꯣꯟꯅ ꯃꯥꯡ ꯊꯥꯔꯒ ꯃꯅꯤꯄꯨꯔ ꯀꯟꯅꯅꯕ ꯍꯣꯠꯅꯃꯤꯟꯅꯁꯤ꯫ ꯃꯍꯥꯛꯀꯤ ꯃꯥꯏꯀꯩꯗꯒꯤꯁꯨ ꯍꯟꯕ ꯂꯩꯇꯅ ꯍꯣꯠꯅꯈꯤꯒꯅꯤ ꯍꯥꯏꯅ ꯃꯍꯦꯁꯣꯔ ꯊꯧꯅꯥꯎꯖꯝꯅ ꯃꯈꯥ ꯇꯥꯅ ꯐꯣꯡꯗꯣꯛꯈꯤ꯫ ꯑꯩꯈꯣꯏꯅ ꯄꯥꯝꯕꯗꯤ ꯃꯦꯃꯣꯔꯦꯟꯗꯝ ꯄꯤꯁꯜꯂꯒ ꯃꯁꯥ ꯎꯅꯗꯕꯤꯗ ꯄꯥꯝꯖꯗꯦ꯫ ꯑꯗꯨꯅ ꯃꯁꯥꯃꯛ ꯎꯅꯔꯒ, ꯗꯥꯏꯔꯦꯛ ꯇꯨ ꯗꯥꯏꯔꯦꯛ ꯎꯅꯔꯒ ꯑꯩꯈꯣꯏꯒꯤ ꯋꯥꯍꯩ ꯈꯔ ꯃꯤꯅꯤꯠ 5ꯗ ꯑꯣꯏꯔꯁꯨ 10ꯗ ꯑꯣꯏꯔꯁꯨ ꯑꯩꯈꯣꯏꯅ ꯍꯥꯏꯖꯕ ꯄꯥꯝꯖꯕꯗꯨꯅꯤ꯫ ꯑꯗꯨ ꯍꯥꯏꯖꯔꯝꯃꯦ꯫ ꯑꯗꯨꯅ ꯑꯗꯨꯒꯤ ꯔꯦꯁꯄꯣꯟꯁꯇꯨꯗꯤ ꯑꯩꯈꯣꯏ ꯀꯔꯤ ꯂꯥꯛꯀꯗꯕꯅꯣ ꯍꯥꯏꯕ ꯈꯪꯗ꯭ꯔꯤ, ꯕꯠ ꯑꯩꯈꯣꯏꯒꯤ ꯍꯥꯏꯐꯝ ꯊꯣꯛꯄ ꯑꯩꯈꯣꯏ ꯃꯅꯤꯄꯨꯔꯗ ꯍꯧꯖꯤꯛ ꯇꯧꯔꯤꯁꯦ ꯀꯔꯤꯅꯣ, ꯆꯤꯟ ꯀꯨꯀꯤ ꯅꯥꯔꯀꯣ ꯇꯦꯔꯣꯔꯤꯁꯁꯤꯡꯁꯤꯅ ꯑꯩꯈꯣꯏ ꯃꯩꯇꯩ ꯀꯝꯃ꯭ꯌꯨꯅꯤꯇꯤꯗ ꯑꯣꯠꯂꯤꯕꯁꯦ ꯀꯔꯤꯅꯣ ꯍꯥꯏꯕꯁꯦ ꯑꯩꯈꯣꯏ ꯂꯣꯏ ꯍꯥꯏꯔꯝꯃꯦ꯫ ꯑꯗꯨꯒ ꯀꯔꯤꯒꯨꯝꯕ ꯃꯌꯥꯝꯁꯦ ꯈꯪꯉꯒ ꯍꯥꯏꯔ ꯃꯇꯨꯡꯗꯕ ꯔꯤꯄꯣꯔꯠꯁꯦ ꯃꯌꯥꯝ ꯈꯪꯉꯕꯧꯗ ꯇꯧꯔꯛꯇ꯭ꯔꯒꯗꯤ ꯇꯧꯔꯛꯇꯕꯒꯤ ꯊꯕꯛ ꯑꯩꯈꯣꯏ ꯂꯦꯞꯄ ꯇꯥꯕꯅꯤ꯫ ꯍꯧꯖꯤꯛꯐꯥꯎꯒꯤ ꯑꯣꯏꯅꯗꯤ ꯑꯩꯈꯣꯏ ꯍꯥꯏꯕ ꯂꯦꯞꯇꯕ, ꯂꯩꯔꯤꯕ ꯂꯤꯗꯔꯁ ꯃꯌꯥꯝꯅꯁꯨ ꯄ꯭ꯔꯦꯁꯔ ꯄꯤꯕ ꯂꯦꯞꯇꯕ, ꯑꯗꯨꯒ ꯑꯩꯈꯣꯏ ꯃꯅꯤꯄꯨꯔ ꯀꯟꯕꯗ ꯑꯩꯈꯣꯏ ꯃꯃꯥꯡ ꯊꯥꯕ ꯃꯩꯇꯩ ꯃꯆꯥ ꯑꯩꯈꯣꯏ ꯃꯌꯥꯝ ꯂꯣꯏ ꯄꯨꯟꯁꯤꯟꯕ, ꯑꯇꯣꯞꯄꯗ ꯂꯩꯕꯤꯕ ꯀꯝꯃ꯭ꯌꯨꯅꯤꯇꯤ ꯃꯌꯥꯝꯁꯨ, ꯃꯅꯤꯄꯨꯔ ꯅꯨꯡꯁꯤꯕꯁꯤꯡꯁꯨ, ꯃꯁꯥ ꯃꯁꯥꯒꯤ ꯂꯤꯗꯔ, ꯁꯦꯟꯇ꯭ꯔꯦꯜ ꯂꯤꯗꯔ ꯈꯪꯅꯕꯁꯤꯡꯁꯨ ꯂꯣꯏ ꯍꯥꯏꯕꯤꯕ, ꯃꯅꯤꯄꯨꯔ ꯀꯟꯁꯤ ꯍꯥꯏꯕꯤꯕ, ꯑꯁꯦꯡꯕ ꯑꯆꯨꯝꯕꯗꯣ ꯍꯥꯏꯕꯤꯕ, ꯁꯤ ꯈꯛꯇꯅꯤ꯫ ꯑꯗꯨ ꯅꯠꯇ꯭ꯔꯒꯗꯤ ꯑꯩꯈꯣꯏ ꯃꯅꯤꯄꯨꯔꯗ ꯍꯧꯖꯤꯛ ꯊꯣꯛꯏꯕꯁꯦ ꯌꯦꯡꯍꯩꯗꯕ, ꯇꯥꯍꯩꯗ꯭ꯔꯕ ꯊꯕꯛ ꯃꯌꯥꯝ ꯑꯃ ꯅꯨꯡꯇꯤꯒꯤ ꯊꯣꯛꯂꯛꯂꯤꯕꯁꯦ, ꯁꯤ ꯑꯩꯈꯣꯏꯅ ꯀꯜꯍꯧꯗ꯭ꯔꯒꯗꯤ ꯀꯅꯥꯅ ꯀꯟꯒꯅꯤ? ꯑꯗꯨꯅ ꯑꯩꯈꯣꯏ ꯂꯦꯞꯇꯅ ꯍꯣꯠꯅꯃꯤꯟꯅꯁꯤ ꯍꯥꯏꯗꯨꯅ ꯑꯩꯈꯣꯏ ꯆꯪꯁꯤꯜꯂꯤ꯫